ꯂꯝꯖꯤꯡꯕ ꯀꯌꯥꯝ ꯅꯨꯡꯁꯤ ꯍꯥꯏꯕꯁꯦ ꯃꯥ ꯃꯁꯥꯐꯥꯎ ꯈꯪꯗꯕꯅꯤ꯫ ꯑꯩꯈꯣꯏ ꯌꯨꯝꯂꯥ? ꯂꯥꯞꯈ꯭ꯔꯖꯥꯠꯅꯤ꯫ ꯅꯝꯕꯣꯜ ꯃꯇꯣꯟꯗ꯫ ꯁꯛꯇꯨꯗꯤ ꯌꯥꯔꯤꯕ ꯅꯨꯄꯤꯗꯨꯕꯨ ꯃꯔꯣꯜ ꯊꯣꯛꯇꯕꯤꯔꯣ, ꯅꯠꯇ꯭ꯔꯒ ꯃꯃꯤꯠ ꯅꯥꯝ ꯁꯦꯞꯄꯤ ꯑꯣꯏꯔꯖꯥꯠꯂꯣ? ꯀꯔꯤ ꯋꯥꯈꯜꯗꯅꯣ ꯅꯪꯅ ꯑꯃꯨꯛ ꯀꯟꯅ ꯅꯣꯛꯏꯗꯨꯅ? ꯏꯕꯣꯝꯆꯥ꯫ ꯀꯩꯅꯣ? ꯁꯅꯨ ꯂꯦꯝꯕꯤꯗꯣ ꯃꯁꯛ ꯌꯥꯝ ꯐꯖꯕꯅꯤ꯫ ꯏꯕꯥꯅꯤ ꯈꯪꯅꯕꯁꯦ ꯃꯑꯣꯡ ꯑꯃꯗꯅꯤ꯫ ꯀꯩꯅꯣ? ꯅꯣꯡꯃꯩꯒ ꯅꯝꯃꯒ ꯄ꯭ꯔꯣꯄꯣꯁ ꯇꯧꯔꯣ? ꯑꯦ, ꯁꯛ! ꯐꯥꯒꯤ ꯇꯧꯕꯅꯤꯗ꯫ ꯋꯥꯔꯤꯗꯨ ꯂꯤꯔꯣꯗꯅ, ꯑꯩꯁꯨ ꯈꯤꯠ ꯇꯥꯒꯦ꯫ ꯁꯪꯒꯣꯝ ꯆꯥꯗ ꯑꯦꯂꯥꯏꯆꯤ ꯍꯥꯞꯄꯒ ꯊꯛꯄꯁꯤꯗꯤ ꯏꯕ, ꯇꯦꯡꯀꯤ ꯑꯃ ꯊꯛꯑꯣꯅ ꯍꯥꯏꯔꯁꯨ ꯑꯩꯗꯤ ꯂꯣꯏ ꯊꯛꯄ ꯉꯝꯅꯤ꯫ ꯑꯁ, ꯑꯁ, ꯈꯖꯤꯛꯇꯪ ꯁꯪꯒꯣꯝ ꯆꯥꯒ ꯂꯥꯏꯔꯤꯍꯦ꯫ ꯅꯪꯅ ꯕꯦꯠ ꯇꯧꯔꯝꯃꯤꯁꯦ ꯃꯤꯅ ꯉꯝꯈꯤꯗꯣꯔꯦ꯫ ꯒꯣꯜꯕꯨ ꯆꯟꯈ꯭ꯔꯕꯣ? ꯈꯤꯇꯪꯒ ꯏꯕꯨꯡꯉꯣ, ꯀꯥꯎꯁꯜꯂꯝꯃꯗꯤ꯫ 2-0ꯅꯤꯍꯦ ꯍꯧꯖꯤꯛ ꯂꯩꯔꯤꯁꯦ꯫ ꯃꯤꯅꯠꯁꯨ ꯈꯤꯇꯪ ꯉꯥꯏꯔꯦ꯫ ꯄꯣꯕ ꯁꯣꯏꯗ꯭ꯔꯦꯍꯦ ꯅꯪ꯫ ꯑꯣꯟꯊꯣꯛꯄꯅꯤꯍꯦ꯫ ꯀꯦꯊꯕꯤ꯫ ꯀꯩ ꯑꯣꯏꯕꯤꯔꯕꯅꯣ? ꯋꯥꯁꯤ ꯀꯩꯗꯩ ꯍꯧꯗꯣꯏꯅꯣ ꯍꯥꯏꯁꯦ ꯑꯩ ꯈꯪꯗ꯭ꯔꯦꯗ ꯇꯧꯔꯤꯁꯦ꯫ ꯑꯗꯨꯝ ꯍꯦꯛꯇ ꯍꯥꯏꯕꯤꯌꯨ ꯌꯥꯅꯤꯌꯦ, ꯀꯣꯏꯊꯣꯛꯇꯕꯤꯗ꯫ ꯀꯣꯏꯊꯣꯛꯇꯕꯤꯗ ꯋꯥꯁꯦ ꯏꯆꯝ ꯆꯝꯅ, ꯆꯨꯝꯗ꯭ꯔꯤꯡ ꯆꯨꯝꯅ ꯍꯥꯏꯔꯕꯗ, ꯑꯁ, ꯑꯩ ꯅꯪꯕꯨ ꯅꯨꯡꯁꯤꯔꯨꯔꯦ꯫ ꯑꯦ! ꯑꯩꯒꯤ ꯅꯨꯡꯁꯤꯕꯁꯦ ꯅꯪ ꯑꯦꯛꯁꯦꯞ ꯑꯝꯇ ꯇꯧꯕꯤꯌꯨꯕ꯫ ꯅꯪꯅ ꯂꯧꯅꯤꯡꯕ ꯃꯇꯝ ꯑꯗꯨꯝ ꯂꯧ꯫ ꯑꯩ ꯑꯗꯨꯝ ꯉꯥꯏꯒꯦ꯫ ꯅꯪꯒꯤꯁꯤ ꯃꯤ ꯎꯁꯤꯠꯇꯕꯩ ꯋꯥꯔꯥ? ꯅꯠꯇꯤꯌꯦ, ꯑꯗꯨꯃꯥꯏꯅ ꯈꯟꯕꯤꯅꯨ꯫ ꯎꯁꯤꯠꯇꯕ ꯀꯩꯁꯨ ꯂꯩꯖꯗꯦ꯫ ꯌꯥꯝ ꯉꯝꯃꯤꯅꯦ ꯇꯣꯈꯥꯏꯅꯒ ꯀꯧꯊꯣꯛꯑꯒ꯫ ꯏꯀꯥꯏꯕꯗꯣ ꯈꯔ ꯈꯔ ꯈꯪꯅꯁꯦ꯫ ꯑꯩ ꯁꯤꯗ ꯑꯝꯇ ꯂꯥꯛꯑꯣ꯫ ꯀꯦꯊꯕꯤ, ꯑꯩ ꯑꯁꯦꯡꯕꯗꯣ ꯑꯝꯇ ꯍꯥꯏꯒꯦ꯫ ꯅꯪ ꯂꯥꯟꯅ ꯈꯟꯒꯅꯨꯀꯣ꯫ ꯀꯩ ꯑꯁꯦꯡꯕꯅꯣ ꯑꯃꯨꯛ ꯍꯥꯏꯗꯣꯏꯁꯤꯅ? ꯑꯩ ꯇꯥꯅꯤꯡꯗ꯭ꯔꯦ꯫ ꯅꯠꯇꯦ, ꯍꯟꯗꯣꯛꯑ ꯀꯦꯊꯕꯤ, ꯆꯠꯀꯦ꯫ ꯂꯥꯟꯅ ꯂꯧꯅꯕ ꯇꯥꯔꯦ꯫ ꯑꯩ ꯋꯥ ꯑꯝꯇ ꯍꯥꯏꯖꯒꯦ꯫ ꯃꯇꯦꯡ ꯄꯥꯡꯉꯤꯕ ꯀꯥꯏꯗꯨꯔꯣ ꯅꯪꯒꯤꯁꯤꯅ? ꯑꯁ, ꯃꯇꯥꯝꯅꯤꯍꯦ꯫ ꯀꯩꯅꯣ ꯃꯇꯥꯝꯅꯦꯗꯤ? ꯑꯦ, ꯀꯩꯅꯣ? ꯋꯥ ꯀꯟꯈꯠꯅꯔꯛꯏꯁꯤꯕꯨ? ꯀꯩ ꯋꯥꯅꯣ ꯅꯣꯏ ꯃꯌꯥꯝ ꯈꯟꯅꯩꯗꯨꯕꯣ? ꯈꯟꯅꯕ ꯅꯠꯇꯦ ꯑꯕꯦ, ꯃꯤ ꯎꯁꯤꯠꯇ꯭ꯔꯤꯅꯦ꯫ ꯃꯦꯝꯊꯣꯏ, ꯆꯠꯁꯤ ꯂꯥꯛꯑꯣ꯫ ꯑꯩ ꯌꯥꯝ ꯀꯦꯊꯕꯤ, ꯍꯩꯅꯗꯦ꯫ ꯑꯝꯇ ꯉꯥꯏꯈꯣꯕ꯫ ꯍꯟꯗꯣꯛꯑꯣ꯫ ꯑꯩ ꯋꯥꯁꯦ ꯑꯝꯇ ꯇꯥꯈꯣꯕ꯫ ꯆꯠꯁꯤ ꯂꯥꯛꯑꯣꯁꯦ꯫ ꯅꯪ ꯂꯥꯟꯅ ꯈꯜꯂꯝꯃꯅꯤ, ꯑꯩ ꯈꯪꯉꯦꯕ꯫ ꯂꯥꯛꯑꯣ, ꯑꯕꯦ꯫ ꯏꯃꯥꯟꯅꯕꯈꯩ ꯕꯦꯠ ꯑꯃ ꯇꯧꯅꯕꯅꯦꯕ꯫ ꯑꯩꯅ ꯄꯣꯔꯗꯤ ꯅꯨꯄꯤ ꯑꯔꯥꯛꯄꯝꯗ ꯄ꯭ꯔꯣꯄꯣꯁ ꯇꯧꯕꯅ ꯍꯥꯏꯅꯕꯅꯦꯕ꯫ ꯑꯗꯨꯗ ꯅꯉꯣꯟꯗ ꯇꯥꯈꯤꯕꯅꯦꯕ꯫ ꯅꯪ ꯂꯥꯟꯅ ꯂꯧꯔꯝꯃꯅꯦ, ꯑꯩꯅ ꯏꯃꯥꯟꯅꯕꯁꯦ ꯀꯧꯁꯤꯜꯂꯒ ꯑꯝꯇ ꯆꯝꯊꯣꯛꯍꯟꯒꯦ ꯇꯧꯕꯅꯦꯕ꯫ ꯑꯗꯨꯒꯤꯅꯦ ꯑꯩꯅ ꯏꯃꯥꯟꯅꯕ ꯀꯧꯔꯤꯁꯦ ꯆꯝꯊꯣꯛꯅꯅꯕ꯫ ꯌꯥꯝ ꯆꯤꯟ ꯁꯥꯔꯤꯔꯣ? ꯄꯨꯡ ꯀꯌꯥ ꯆꯠꯇꯣꯏꯅꯣ? ꯆꯥꯛ ꯆꯥꯊꯣꯛꯑꯒ ꯑꯃꯨꯛ ꯆꯠꯇꯣꯏꯅꯤ꯫ ꯑꯗꯨꯏꯗꯤ ꯊꯣꯡꯗꯣꯛꯎꯔꯣꯗꯅ꯫ ꯊꯤꯒꯦ ꯊꯤꯖꯤꯜꯂꯣꯗ꯫ ꯑꯩ, ꯇꯥ ꯇꯣ ꯇꯧꯔꯅꯨ꯫ ꯅꯪꯁꯦ ꯑꯩꯅ ꯄꯣꯛꯄꯅꯤ꯫ ꯊꯕꯛ ꯇꯧꯗ꯭ꯔꯗꯤ ꯀꯩꯗꯧ ꯂꯩꯒꯦ ꯍꯥꯏꯕꯅꯣ? ꯍꯥ? ꯊꯕꯛꯁꯤꯅ ꯈꯔ ꯖꯨꯠ ꯆꯥꯕ ꯑꯣꯏꯗꯤ ꯐꯩ꯫ ꯈꯥꯎꯖꯥꯎꯁꯤꯃ ꯌꯥꯜꯂꯒ ꯀꯣꯏꯆꯠ ꯆꯠꯄ, ꯑꯗꯒꯤꯗꯤ ꯑꯃꯨꯛ ꯈꯗꯥꯡ ꯅꯣꯝꯗꯕ꯫ ꯐꯖꯔꯦ! ꯀꯨꯆꯨꯒꯁꯦ ꯅꯨꯡꯇꯤꯒꯤ ꯅꯨꯡꯁꯥꯗ ꯌꯥꯏꯐꯧ ꯐꯧꯔꯕꯅꯤꯅꯅꯦ, ꯁꯪꯃꯨꯟꯅꯔꯦ ꯂꯣꯏꯃꯛ꯫ ꯑꯦꯛꯖꯥꯝꯗꯅ ꯑꯩꯉꯣꯟꯗꯒꯤ ꯃꯅꯞ ꯍꯣ ꯃꯇꯤꯟ ꯍꯣ ꯑꯣꯔ ꯇꯥꯈꯩ ꯁꯤꯟꯈꯤꯕꯗꯨꯅ ꯃꯁꯤꯗ ꯀꯥꯔꯒ ꯇꯣꯡꯗꯅ ꯑꯣꯐꯤꯁ ꯀꯥꯈ꯭ꯔꯦ꯫ ꯑꯩꯅ ꯁꯣꯝ ꯅꯥꯀꯟꯗ ꯈꯥꯎꯖꯥꯎꯁꯤꯝꯒ ꯃꯥꯏꯉꯧꯕꯤꯁꯤꯝ ꯇꯩꯔꯗꯤ ꯃꯥꯙꯨꯔꯤ ꯗꯤꯛꯁꯤꯠꯀꯤ ꯐꯥꯏꯕꯣꯛ ꯃꯥꯟꯗꯣꯏꯅꯦ ꯈꯣꯠꯇꯣꯏꯅꯦꯅ ꯇꯧ ꯂꯩꯔꯦ꯫ ꯂꯝꯕꯤꯗꯒ ꯊꯦꯡꯅꯕꯗꯗꯤ ꯉꯝꯗ꯭ꯔꯦꯅꯦ ꯏꯀꯥꯏꯕꯗ꯫ ꯃꯥꯏꯒꯁꯦ ꯂꯝꯕꯤꯗ ꯁꯣꯔ ꯆꯤꯡꯒꯩ ꯆꯠꯂꯦ꯫ ꯀꯔꯤꯗ ꯏꯀꯥꯏꯅꯤꯡꯉꯥꯏ ꯂꯩꯒꯦ? ꯏꯁꯥ ꯏꯁꯥꯒꯤ ꯑꯉꯝꯕ ꯊꯥꯛꯇ ꯊꯕꯛ ꯑꯃꯃꯝ ꯇꯧꯕꯁꯤꯕꯨ ꯀꯔꯤꯗ ꯏꯀꯥꯏꯅꯤꯡꯉꯥꯏ ꯂꯩꯒꯦ ꯍꯥꯏꯕꯅꯤꯗ꯫ ꯃꯍꯩꯗꯤ ꯌꯥꯎꯗꯅ ꯁꯦꯟꯅ ꯂꯩꯕ ꯊꯕꯛꯇꯨꯒꯤ ꯄꯣꯡꯉꯤꯗꯣ ꯃꯣꯏꯅ ꯍꯦꯟꯅ ꯏꯀꯥꯏꯕꯤꯐꯝ ꯊꯣꯛꯏ꯫ ꯏꯄꯥꯗꯤ ꯌꯥꯔꯣꯏꯀꯣ꯫ ꯑꯗꯨꯒꯨꯝꯕ ꯊꯕꯛ ꯂꯩꯕꯩ ꯊꯕꯛꯇꯣ ꯍꯥꯏꯔꯛꯀꯅꯨ꯫ ꯁꯦꯜ ꯄꯥꯝꯃꯨꯏ꯫ ꯀꯥꯟꯗꯦ, ꯀꯥꯟꯗꯦ꯫ ꯆꯥꯛꯇꯨ ꯊꯣꯡꯗꯣꯛꯎꯔꯣ, ꯊꯦꯡꯈꯤꯅꯕꯅꯤ꯫